ꯃꯅꯤꯄꯨꯔ ꯁꯔꯀꯥꯔꯅ ꯂꯝꯕꯤ ꯊꯣꯡ ꯆꯥꯎꯈꯠꯍꯟꯅꯅꯕ ꯊꯕꯛ ꯀꯌꯥ ꯄꯥꯏꯈꯠꯂꯤ ꯑꯃꯗꯤ ꯄꯥꯏꯈꯠꯀꯅꯤ ꯍꯥꯏꯅ ꯃꯤꯌꯥꯝ ꯇꯤꯟꯕ ꯃꯐꯝ ꯑꯃꯗꯤ ꯃꯦꯗꯤꯌꯥꯗ ꯐꯣꯡꯗꯣꯛꯈꯤꯕ ꯋꯥꯐꯝ ꯀꯌꯥ ꯂꯩꯈ꯭ꯔꯕꯁꯨ, ꯃꯌꯥꯡ ꯏꯝꯐꯥꯜ ꯀꯦꯟꯗ꯭ꯔꯒꯤ ꯃꯅꯨꯡ ꯆꯟꯕ ꯆꯤꯔꯥꯏ ꯑꯃꯗꯤ ꯏꯔꯣꯡ ꯑꯅꯤꯒꯤ ꯐꯥꯎꯅꯐꯝꯗ ꯁꯥꯔꯤꯕ ꯁꯁꯄꯦꯟꯁꯟ ꯕ꯭ꯔꯤꯖ ꯑꯁꯤꯗꯤ ꯉꯁꯤ ꯐꯥꯎꯕ ꯃꯤꯠꯌꯦꯡ ꯆꯪꯕꯤꯗ꯭ꯔꯤ꯫ ꯑꯃꯔꯣꯝꯗ, ꯃꯌꯥꯡ ꯏꯝꯐꯥꯜ ꯀꯦꯟꯗ꯭ꯔꯒꯤ ꯃꯅꯨꯡ ꯆꯟꯕ ꯏꯝꯐꯥꯜ ꯇꯨꯔꯦꯜ ꯃꯊꯛꯇ ꯁꯥꯕ ꯏꯔꯣꯡ ꯑꯃꯗꯤ ꯆꯤꯔꯥꯏ ꯑꯅꯤꯒꯤ ꯐꯥꯎꯅꯐꯝ ꯑꯣꯏꯔꯤꯕ ꯌꯥꯝꯅ ꯃꯔꯨꯑꯣꯏꯕ ꯊꯣꯡ ꯑꯁꯤ ꯃꯇꯝ ꯀꯌꯥꯒꯤ ꯃꯃꯥꯡꯗꯒꯤ ꯃꯔꯤ ꯂꯩꯅꯕ ꯑꯣꯊꯣꯔꯤꯇꯤꯅ ꯁꯦꯝꯕꯤꯗꯕꯗꯒꯤ ꯊꯣꯡ ꯑꯁꯤꯗꯒꯤ ꯇꯥꯕꯗ ꯃꯤꯁꯤ ꯃꯤꯅꯥ ꯀꯌꯥ ꯊꯣꯛꯄ ꯌꯥꯎꯈ꯭ꯔꯦ꯫ ꯊꯣꯡ ꯑꯁꯤꯒꯤ ꯅꯥꯛ ꯌꯦꯠꯇ ꯂꯩꯔꯤꯕ ꯃꯤꯌꯥꯝꯅ ꯃꯔꯤ ꯂꯩꯅꯕ ꯑꯣꯊꯣꯔꯤꯇꯤꯗ ꯊꯣꯡ ꯑꯁꯤ ꯁꯦꯝꯖꯤꯟꯕꯤꯅꯕ ꯀꯌꯥꯔꯛ ꯍꯟꯅ ꯍꯥꯏꯈꯤꯕ ꯂꯩꯈ꯭ꯔꯕꯁꯨ, ꯉꯁꯤ ꯐꯥꯎꯕ ꯊꯕꯛ ꯑꯣꯏꯅ ꯄꯥꯏꯈꯠꯄꯤꯗ꯭ꯔꯤ꯫ ꯈꯨꯗꯣꯡꯆꯥꯗꯕ ꯀꯌꯥ ꯂꯩꯔꯕꯁꯨ, ꯆꯠꯊꯣꯛ ꯆꯠꯁꯤꯟ ꯇꯧꯗꯕ ꯌꯥꯗꯕꯅ ꯃꯤꯌꯥꯝꯅ ꯊꯣꯡ ꯑꯁꯤꯗ ꯆꯠꯅꯗꯨꯅ ꯂꯥꯛꯈꯤꯕ ꯑꯗꯨ ꯉꯁꯤꯗꯒꯤ BJPꯒꯤ ꯑꯦꯛꯖꯤꯀ꯭ꯌꯨꯇꯤꯚ ꯃꯦꯝꯕꯔ A ꯔꯣꯕꯤꯟꯗ꯭ꯔꯣꯅ ꯃꯤꯌꯥꯝꯒꯤ ꯈꯜꯂꯒ ꯊꯣꯡ ꯑꯁꯤ ꯁꯦꯝꯖꯤꯟꯕ ꯍꯧꯈ꯭ꯔꯦ꯫ ꯃꯤꯑꯣꯏ ꯃꯔꯤ ꯁꯨꯔꯦ ꯁꯤ ꯊꯣꯡꯁꯦ ꯁꯤꯈꯤꯕ, ꯑꯉꯥꯡꯗꯒꯤ ꯑꯍꯟꯗꯒꯤ ꯁꯤꯗꯒꯤ ꯇꯥꯗꯅ ꯁꯤꯈꯤꯕ꯫ ꯃꯁꯤ ꯃꯌꯥꯝꯁꯦ ꯑꯩꯅ ꯌꯦꯡꯁꯤꯜꯂꯨ ꯃꯇꯨꯡꯗ ꯀꯃꯥꯏꯅ ꯇꯧꯁꯤꯒꯦ, ꯏꯆꯝ ꯆꯝꯕ ꯄ꯭ꯔꯖꯥ ꯑꯃ ꯑꯣꯏꯅ ꯑꯩꯈꯣꯏ ꯃꯌꯥꯝ ꯇꯥꯟꯅꯔꯒ ꯀꯔꯤ ꯇꯧꯁꯤꯒꯦꯅ ꯑꯩꯈꯣꯏꯅ ꯇꯧꯕ ꯌꯥꯕ ꯊꯕꯛ ꯈꯔ ꯃꯌꯥꯝꯒ ꯄꯨꯜꯂꯒ, ꯄ꯭ꯔꯙꯥꯟ ꯑꯃꯗꯤ ꯑꯩꯈꯣꯏ ꯃꯌꯥꯝ ꯄꯨꯜꯂꯒ ꯊꯣꯡꯁꯦ ꯆꯠꯄ ꯌꯥꯕꯒꯤ ꯐꯤꯕꯝꯗ ꯁꯦꯝꯃꯁꯦꯅ ꯁꯦꯝꯖꯤꯜꯂꯦ ꯉꯁꯤ꯫ MSPDCL ꯑꯃꯗꯤ Joint Electricity Regulatory Commission Manipur ꯑꯃꯁꯨꯡ ꯃꯤꯖꯣꯔꯥꯝꯅ ꯄꯨꯟꯅ ꯁꯤꯟꯗꯨꯅ ꯏꯂꯦꯛꯇ꯭ꯔꯤꯛ ꯀꯟꯖꯨꯃꯔꯁꯤꯡꯒ ꯄꯨꯟꯅ ꯋꯥꯈꯜ ꯇꯥꯃꯤꯟꯅꯅꯕ ꯆꯠꯊꯔꯛꯂꯤꯕ ꯊꯧꯔꯝꯒꯤ ꯁꯔꯨꯛ ꯑꯃ ꯑꯣꯏꯅ ꯉꯁꯤ ꯕꯤꯁꯅꯨꯄꯨꯔ ꯁꯕ ꯗꯤꯕꯤꯖꯟꯒꯤ ꯑꯣꯏꯅ ꯀꯤꯌꯥꯝꯕ ꯅꯤꯡꯁꯤꯡ ꯁꯪꯂꯦꯟꯗ ꯑꯦꯋꯥꯔꯅꯦꯁ ꯊꯧꯔꯝ ꯄꯥꯡꯊꯣꯛꯈ꯭ꯔꯦ꯫ ꯊꯧꯔꯝ ꯑꯗꯨꯗ DC Bishnupur Bobby Waikhom, Bishnupur municipal ꯀꯥꯎꯟꯁꯤꯜꯒꯤ ꯆꯦꯌꯔꯄꯔꯁꯟ L ꯃꯅꯤꯌꯥꯏꯃ, ꯀꯃꯤꯁꯟꯒꯤ ꯆꯦꯌꯔꯄꯔꯁꯟ RK Kishore, MSPDCLꯒꯤ deputy general manager B ꯏꯕꯣꯝꯆꯥꯁꯨ ꯁꯔꯨꯛ ꯌꯥꯈꯤ꯫ ꯔꯤꯝꯁꯇ ꯏꯟꯇꯔꯟ ꯑꯣꯏꯅ ꯂꯩꯕ ꯗꯣꯛꯇꯔ ꯒ꯭ꯌꯥꯅꯦꯁꯣꯔꯕꯨ ꯇꯝꯊꯤꯅ ꯐꯨꯔꯒ ꯍꯣꯁꯇꯦꯜꯒꯤ ꯇꯣꯏꯂꯦꯠ ꯃꯌꯥꯗ ꯂꯪꯊꯣꯛꯂꯝꯕ ꯊꯧꯗꯣꯛꯀ ꯃꯔꯤ ꯂꯩꯅꯅ ꯔꯤꯝꯁ ꯑꯣꯊꯣꯔꯤꯇꯤ ꯑꯃꯗꯤ ꯒꯚꯔꯟꯃꯦꯟꯠꯅ ꯊꯕꯛ ꯑꯃꯠꯇ ꯂꯧꯈꯠꯇꯕꯒꯤ ꯃꯥꯌꯣꯛꯇ JACꯅ ꯆꯪꯁꯤꯜꯂꯛꯄ ꯈꯣꯡꯖꯪꯒꯤ ꯃꯅꯨꯡ ꯆꯟꯅ ꯉꯁꯤ ꯅꯤꯡꯊꯧꯈꯣꯡ ꯀꯩꯊꯦꯜꯗ ꯀꯩꯊꯦꯜ ꯐꯝꯕꯤ ꯏꯃꯥ ꯏꯕꯦꯜꯁꯤꯡꯅ ꯅꯣꯡꯃꯒꯤ ꯁꯤꯟꯊꯥ ꯂꯦꯞꯇꯨꯅ ꯋꯥꯀꯠ ꯃꯤꯐꯝ ꯆꯠꯊꯈ꯭ꯔꯦ꯫ ꯑꯊꯨꯕ ꯃꯇꯝꯗ ꯗꯣꯛꯇꯔ ꯒ꯭ꯌꯥꯅꯦꯁꯣꯔ ꯐꯨꯕꯗ ꯆꯦꯟꯅꯕꯁꯤꯡ ꯄꯨꯊꯣꯛꯇꯨꯅ ꯃꯔꯥꯜ ꯂꯩꯕꯁꯤꯡ ꯆꯩꯔꯥꯛ ꯄꯤꯒꯗꯕꯅꯤ꯫ ꯒꯚꯔꯟꯃꯦꯟꯠꯅ ꯑꯆꯨꯝꯕ ꯂꯪꯂꯥ ꯂꯪꯖꯤꯟ ꯄꯨꯊꯣꯛꯇ꯭ꯔꯕꯗꯤ ꯍꯦꯟꯅ ꯀꯟꯕ ꯈꯣꯡꯖꯪ ꯆꯪꯁꯤꯟꯒꯅꯤ ꯍꯥꯏꯔꯤ꯫ ꯁꯔꯀꯥꯔꯅ ꯌꯥꯝꯅ ꯑꯊꯨꯕ ꯃꯇꯝꯗ ꯑꯆꯨꯝꯕ ꯃꯑꯣꯡꯗ ꯑꯁꯦꯡꯕ ꯃꯤꯑꯣꯏꯁꯤꯡ ꯑꯗꯨ ꯄꯨꯊꯣꯛꯄꯤꯗ꯭ꯔꯒꯗꯤ ꯑꯩꯈꯣꯏ ꯃꯈꯥ ꯇꯥꯅ ꯑꯃꯨꯛ ꯈꯣꯡꯖꯪ ꯆꯪꯁꯤꯟꯈꯤꯒꯅꯤ ꯍꯥꯏꯅ ꯅꯤꯡꯊꯧꯈꯣꯡꯒꯤ ꯏꯃꯥ ꯏꯕꯦꯟꯁꯤꯡꯒꯤ ꯂꯨꯞꯇꯒꯤ ꯄꯥꯎꯗꯝꯖꯔꯤ꯫ ꯃꯣꯏꯔꯥꯡ ꯈꯨꯅꯧ ꯀꯩꯊꯦꯜꯗꯁꯨ JAC, ꯐꯟꯗꯥ ꯀ꯭ꯂꯕ ꯆꯥꯟꯗꯄꯨꯔ, ꯊꯥꯡꯒ ꯑꯃꯗꯤ United Development Organisation Bishnupur District ꯄꯨꯟꯅ ꯁꯤꯟꯗꯨꯅ ꯋꯥꯀꯠ ꯃꯤꯐꯝ ꯆꯠꯊꯈꯤ꯫ ꯊꯧꯗꯣꯛ ꯑꯁꯤꯒꯤ ꯃꯇꯥꯡꯗ ꯒꯚꯔꯟꯃꯦꯟꯠ ꯑꯃꯗꯤ ꯔꯤꯝꯁ ꯑꯣꯊꯣꯔꯤꯇꯤꯅ ꯇꯨꯃꯤꯟꯅ ꯂꯩꯁꯤꯟꯕꯁꯤ ꯂꯥꯏꯕꯛ ꯊꯤꯕꯅꯤ꯫ ꯉꯔꯥꯡ ꯕꯤꯁꯅꯨꯄꯨꯔ ꯗꯤꯁꯇ꯭ꯔꯤꯛꯇ ꯕꯟ ꯀꯧꯔꯕ ꯐꯥꯎꯕꯗ ꯀꯔꯤꯒꯨꯝꯕ ꯋꯥꯐꯝ ꯑꯃꯠꯇ ꯑꯣꯊꯣꯔꯤꯇꯤ ꯑꯃꯁꯨꯡ ꯒꯚꯔꯟꯃꯦꯟꯠꯅ ꯐꯣꯡꯗꯣꯔꯛꯇꯕꯅ ꯍꯦꯟꯅ ꯀꯟꯕ ꯈꯣꯡꯖꯪ ꯆꯪꯁꯤꯜꯂꯒꯅꯤ ꯍꯥꯏꯔꯤ꯫ ꯄꯣꯜ ꯁ꯭ꯇꯥꯔ ꯒꯥꯔꯖꯤꯌꯟ ꯑꯦꯁꯣꯁꯤꯌꯦꯁꯟ ꯑꯃꯁꯨꯡ ꯕꯤꯁꯅꯨꯄꯨꯔ ꯐꯣꯔꯦꯁꯠ ꯑꯣꯐꯤꯁ ꯑꯅꯤꯅ ꯈꯨꯠꯁꯝꯅꯗꯨꯅ ꯊꯤꯅꯨꯡꯒꯩ ꯃꯈꯥ ꯂꯩꯀꯥꯏ ꯂꯝꯄꯥꯛ, ꯑꯋꯥꯡ ꯂꯩꯀꯥꯏ ꯂꯝꯄꯥꯛ ꯑꯃꯗꯤ ꯚꯦꯇꯤꯅꯔꯤ ꯑꯣꯐꯤꯁꯀꯤ ꯑꯀꯣꯏꯕꯗ ꯎ ꯆꯥꯔꯥ ꯀꯌꯥꯃꯔꯨꯝ ꯊꯥꯈ꯭ꯔꯦ꯫ ꯊꯧꯔꯝ ꯑꯗꯨꯗ DFO Bishnupur L ꯗꯦꯕꯂꯥ, DFO Thoubal RK Amarjeet, DFO Central Forest Division L Joykumar ꯑꯃꯁꯨꯡ ꯀ꯭ꯂꯕꯀꯤ ꯖꯦꯅꯔꯦꯜ ꯁꯦꯀ꯭ꯔꯦꯇꯔꯤ ꯏꯃꯣꯀꯥꯟꯇꯁꯨ ꯁꯔꯨꯛ ꯌꯥꯈꯤ꯫ ꯐꯣꯔꯦꯁꯠ ꯗꯤꯄꯥꯔꯠꯃꯦꯟꯠꯀꯤ ꯃꯥꯏꯀꯩꯗꯒꯤ ꯎ ꯆꯥꯔꯥ ꯀꯌꯥꯁꯨ ꯃꯤꯌꯥꯝꯗ ꯌꯦꯟꯊꯣꯛꯈꯤ꯫ ꯀꯨꯝꯕꯤ ꯀꯦꯟꯗ꯭ꯔꯒꯤ ꯃꯅꯨꯡ ꯆꯟꯕ ꯕꯣꯔꯥꯌꯥꯡꯕꯤ ꯑꯋꯥꯡ ꯂꯩꯀꯥꯏꯗ ꯀꯪꯒ꯭ꯔꯦꯁꯀꯤ ꯄꯣꯂꯤꯇꯤꯀꯦꯜ ꯀꯟꯐꯔꯦꯟꯁ ꯑꯃ ꯄꯥꯡꯊꯣꯛꯈ꯭ꯔꯦ꯫ ꯊꯧꯔꯝ ꯑꯗꯨꯗ ꯑꯇꯣꯞꯄ ꯄꯥꯔꯇꯤꯗ ꯌꯥꯎꯔꯝꯕ ꯃꯤꯑꯣꯏ 278 ꯀꯪꯒ꯭ꯔꯦꯁꯇ ꯌꯥꯎꯔꯛꯄꯗ ꯀꯦꯟꯗ꯭ꯔ ꯑꯁꯤꯒꯤ MLA S ꯕꯤꯔꯦꯟꯅ ꯇꯔꯥꯝꯅ ꯑꯣꯛꯈ꯭ꯔꯦ꯫ MLA ꯕꯤꯔꯦꯟꯅ ꯀꯨꯝꯕꯤ ꯀꯦꯟꯗ꯭ꯔ ꯆꯥꯎꯈꯠꯄ ꯀꯦꯟꯗ꯭ꯔ ꯑꯃ ꯑꯣꯏꯍꯟꯒꯦ ꯍꯥꯏꯔꯕꯗꯤ ꯆꯍꯤ 5-5ꯒꯤ ꯃꯤꯌꯥꯝꯗ ꯄꯤꯒꯗꯧꯔꯤꯕ ꯏꯁꯥꯒꯤ ꯍꯛ ꯃꯥꯏꯀꯩ ꯆꯨꯝꯅ ꯄꯤꯔꯕꯗꯤ ꯍꯦꯟꯅ ꯆꯥꯎꯈꯠꯄ ꯉꯝꯒꯅꯤ ꯍꯥꯏꯈꯤ꯫ ꯅꯤꯁꯥꯅ ꯃꯍꯩꯔꯣꯏ ꯈꯨꯟꯅꯥꯏꯗ ꯄꯤꯕ ꯆꯩꯊꯦꯡ ꯍꯥꯏꯕ ꯍꯤꯔꯝꯗ ꯑꯦꯀꯥꯗꯃꯤꯛ ꯑꯦꯋꯦꯔꯅꯦꯁ ꯊꯧꯔꯝ ꯑꯃ ꯀꯗꯥꯅ ꯁꯤꯟꯗꯨꯅ ꯋꯥꯉꯨ ꯍꯥꯏ ꯁ꯭ꯀꯨꯜꯗ ꯄꯥꯡꯊꯣꯛꯈ꯭ꯔꯦ꯫ ꯊꯧꯔꯝ ꯑꯗꯨꯗ ꯀꯗꯥꯒꯤ ꯄ꯭ꯔꯁꯤꯗꯦꯟꯠ ꯌꯨꯝꯅꯥꯝ ꯔꯇꯟ ꯀꯨꯃꯥꯔ, ꯁ꯭ꯀꯨꯜ ꯑꯗꯨꯒꯤ ꯍꯦꯗꯃꯥꯁꯇꯔ ꯑꯃꯣꯝ ꯀꯣꯀꯤꯜ, ꯑꯦꯝꯁꯨ ꯊꯧꯕꯥꯜ ꯗꯤꯁꯇ꯭ꯔꯤꯛ ꯀꯃꯤꯇꯤꯒꯤ HRD secretary KH ꯖꯄꯥꯟꯁꯨ ꯁꯔꯨꯛ ꯌꯥꯈꯤ꯫ ꯋꯥꯡꯈꯦꯝ ꯀꯦꯟꯗ꯭ꯔꯒꯤ ꯃꯅꯨꯡ ꯆꯟꯅ ꯂꯩꯕ ꯕꯦꯡꯒꯤ, ꯏꯆꯝ ꯈꯨꯅꯧ, ꯆꯔꯥꯡꯄꯥꯠ ꯃꯃꯥꯡ ꯂꯩꯀꯥꯏ, ꯃꯌꯥꯏ ꯂꯩꯀꯥꯏ ꯑꯃꯗꯤ ꯃꯅꯤꯡ ꯂꯩꯀꯥꯏ ꯐꯥꯎꯗꯨꯅ ꯆꯠꯂꯤꯕ ꯂꯝꯕꯤ K ꯖꯥꯗꯨꯅ ꯂꯩꯀꯥꯏ ꯃꯤꯌꯥꯝꯒ ꯈꯨꯠꯁꯝꯅꯗꯨꯅ ꯁꯦꯝꯖꯤꯟꯈ꯭ꯔꯦ꯫ ꯂꯝꯕꯤ ꯑꯁꯤ ꯃꯔꯤ ꯂꯩꯅꯕꯁꯤꯡꯅ ꯃꯇꯝ ꯀꯨꯏꯅ ꯁꯦꯝꯕꯤꯗꯕꯗꯒꯤ ꯖꯥꯗꯨꯅ ꯃꯤꯌꯥꯝꯒꯤ ꯌꯦꯡꯂꯒ ꯁꯦꯝꯕꯤꯔꯛꯄꯗ ꯅꯨꯡꯉꯥꯏꯕ ꯐꯣꯡꯗꯣꯔꯛꯂꯤ꯫ ꯌꯥꯏꯔꯤꯄꯣꯛ ꯍꯥꯏ ꯁ꯭ꯀꯨꯜ ꯀꯦꯝꯄꯁ ꯃꯅꯨꯡꯗ ꯄꯥꯋꯔ ꯁꯕꯁ꯭ꯇꯦꯁꯟ ꯁꯥꯅꯅꯕ ꯂꯧꯈꯠꯂꯛꯄ ꯈꯣꯡꯊꯥꯡ ꯌꯥꯅꯤꯡꯗꯕ ꯐꯣꯡꯗꯣꯛꯇꯨꯅ ꯃꯍꯩꯔꯣꯏꯁꯤꯡꯅ ꯉꯁꯤ ꯄꯥꯋꯔ ꯁꯕꯁ꯭ꯇꯦꯁꯟ ꯑꯁꯤ ꯁꯥꯅꯅꯕ ꯃꯤꯑꯣꯏꯁꯤꯡ ꯂꯩꯕ ꯈꯣꯂꯥ ꯊꯨꯗꯦꯛꯈ꯭ꯔꯦ꯫ ꯄꯨꯂꯤꯁꯀ ꯃꯍꯩꯔꯣꯏꯁꯤꯡꯒꯤ ꯃꯔꯛꯇ ꯀꯟꯅ ꯃꯨꯛꯅꯔꯛꯄꯗꯒꯤ ꯃꯍꯩꯔꯣꯏ ꯑꯃ ꯋꯥꯟꯊꯔꯛꯇꯨꯅ PHE ꯌꯥꯏꯔꯤꯄꯣꯛꯇ ꯂꯥꯏꯀꯠꯅꯈ꯭ꯔꯦ꯫ ꯊꯧꯗꯣꯛ ꯑꯗꯨꯗ ꯌꯥꯎꯏ ꯍꯥꯏꯗꯨꯅ ꯌꯥꯏꯔꯤꯄꯣꯛ ꯄꯨꯂꯤꯁꯅ JACꯒꯤ ꯃꯤꯑꯣꯏ ꯑꯍꯨꯝ ꯐꯥꯖꯤꯟꯈꯤ꯫ ꯃꯈꯣꯏ ꯑꯍꯨꯝ ꯈꯣꯂꯥ ꯊꯨꯗꯦꯛꯄꯗ ꯌꯥꯎꯗꯦ, ꯑꯊꯨꯕ ꯃꯇꯝꯗ ꯊꯥꯗꯣꯛꯎ ꯍꯥꯏꯗꯨꯅ ꯁ꯭ꯀꯨꯜꯒꯤ ꯃꯍꯩꯔꯣꯏ ꯑꯃꯗꯤ ꯌꯥꯏꯔꯤꯄꯣꯛ ꯕꯤꯁꯅꯨ ꯅꯍꯥꯒꯤ ꯃꯤꯌꯥꯝꯅ ꯌꯥꯏꯔꯤꯄꯣꯛ ꯊꯣꯡ ꯈꯨꯗꯛꯇ ꯊꯤꯡꯗꯨꯅ ꯈꯣꯡꯖꯪ ꯆꯪꯁꯤꯟꯈꯤ꯫ ꯌꯥꯏꯔꯤꯄꯣꯛ ꯀꯩꯊꯦꯜꯁꯨ ꯊꯤꯡꯖꯤꯟꯗꯨꯅ ꯃꯤꯑꯣꯏ ꯑꯍꯨꯝ ꯐꯥꯖꯤꯟꯈꯤꯕꯕꯨ ꯌꯥꯅꯤꯡꯗꯕ ꯐꯣꯡꯗꯣꯛꯈꯤ꯫ ꯂꯝꯕꯤ ꯊꯤꯡꯖꯤꯟꯕ ꯑꯗꯨ ꯄꯨꯂꯤꯁꯀ ꯋꯥꯔꯤ ꯁꯥꯟꯅꯔꯕ ꯃꯇꯨꯡ ꯅꯨꯃꯤꯗꯥꯡ ꯋꯥꯏꯔꯝ ꯍꯟꯗꯣꯛꯈꯤ꯫ ꯖꯦꯅꯤꯝꯁꯀꯤ ꯗꯤꯔꯦꯛꯇꯔ ꯄ꯭ꯔꯣꯐꯦꯁꯔ L ꯗꯦꯕꯦꯜꯒꯤ ꯌꯨꯝꯗ ꯕꯣꯝ ꯊꯝꯂꯝꯕ ꯊꯧꯗꯣꯛ ꯅꯔꯁꯦꯁ ꯑꯦꯁꯣꯁꯤꯌꯦꯁꯟ, TNI ꯖꯦꯅꯤꯝꯁ ꯌꯨꯅꯤꯠꯅ ꯌꯥꯅꯤꯡꯗꯕ ꯐꯣꯡꯗꯣꯛꯈ꯭ꯔꯦ꯫ ꯃꯇꯨꯡꯗ ꯑꯁꯤꯒꯨꯝꯕ ꯊꯧꯗꯣꯛ ꯑꯃꯨꯛ ꯍꯟꯅ ꯊꯣꯛꯍꯟꯕꯤꯗꯅꯕ ꯃꯔꯤ ꯂꯩꯅꯕꯁꯤꯡꯗ ꯑꯥꯄꯤꯜ ꯇꯧꯔꯤ꯫ ꯃꯣꯔꯦ ꯍꯣꯁꯄꯤꯇꯥꯜꯗ National Programme for Prevention and Control of Deafness ꯄꯥꯡꯊꯣꯛꯈ꯭ꯔꯦ꯫ National health mission, ꯑꯂꯤꯝꯀꯣ ꯌꯥꯎꯅ ꯇꯣꯉꯥꯟ ꯇꯣꯉꯥꯟꯕ ꯂꯨꯞ ꯀꯌꯥꯅ ꯁꯤꯟꯗꯨꯅ ꯄꯥꯡꯊꯣꯛꯈꯤꯕ ꯊꯧꯔꯝ ꯑꯗꯨꯗ ꯃꯤꯑꯣꯏ 200ꯔꯣꯝ ꯂꯥꯌꯦꯡꯈꯤ꯫ ꯃꯣꯔꯦꯒꯤ ꯑꯦꯗꯤꯁꯅꯦꯜ SP M ꯃꯣꯕꯤꯅ ꯑꯁꯤꯒꯨꯝꯕ ꯄ꯭ꯔꯣꯒ꯭ꯔꯥꯝ ꯑꯃ ꯄꯥꯏꯈꯠꯄ ꯑꯁꯤ ꯑꯐꯕ ꯈꯣꯡꯊꯥꯡꯅꯤ ꯍꯥꯏꯈꯤ꯫ ꯃꯅꯤꯄꯨꯔꯗ ꯑꯍꯥꯟꯕ ꯑꯣꯏꯅ ꯀꯦꯅꯟꯒꯤ ꯁꯣꯔꯨꯝ ꯑꯃ ꯊꯪꯒꯥꯜ ꯀꯩꯊꯦꯜꯗ ꯍꯥꯡꯗꯣꯛꯈ꯭ꯔꯦ꯫ ꯊꯧꯔꯝ ꯑꯗꯨꯗ Consumers Imaging and Information Centre, Canon ꯏꯟꯗꯤꯌꯥꯒꯤ ꯚꯥꯏꯁ ꯄ꯭ꯔꯦꯁꯤꯗꯦꯟꯠ ꯑꯦꯟꯗ꯭ꯔꯤꯌꯨ ꯀꯣꯁꯨ ꯁꯔꯨꯛ ꯌꯥꯈꯤ꯫ ꯑꯦꯟꯗ꯭ꯔꯤꯌꯨ ꯀꯣꯅ ꯑꯋꯥꯡ ꯅꯣꯡꯄꯣꯛ ꯂꯝꯗꯝꯗ ꯇꯔꯨꯛꯁꯨꯕ ꯑꯣꯏꯅ ꯃꯅꯤꯄꯨꯔꯗ ꯍꯥꯡꯗꯣꯛꯄꯅꯤ꯫ ꯆꯍꯤ 13ꯒꯤ ꯃꯅꯨꯡꯗ ꯀꯦꯅꯟꯅ ꯀꯦꯃꯦꯔꯥ ꯄꯨꯊꯣꯛꯄꯗ ꯈ꯭ꯋꯥꯏꯗꯒꯤ ꯃꯥꯡꯖꯤꯜ ꯊꯥꯔꯤ ꯍꯥꯏꯈꯤ꯫ ꯏꯝꯐꯥꯜ ꯋꯦꯁ ꯄꯨꯂꯤꯁ ꯀꯃꯥꯟꯗꯣ ꯑꯃꯁꯨꯡ 12ꯁꯨꯕ ꯕꯤꯍꯥꯔ ꯔꯦꯖꯤꯃꯦꯟꯠꯀꯤ ꯑꯄꯨꯟꯕ ꯀꯥꯡꯕꯨ ꯑꯃꯅ ꯏꯝꯐꯥꯜ ꯀꯣꯂꯦꯖ ꯃꯃꯥꯡꯗ ꯑꯆꯠ ꯑꯋꯣꯛꯁꯤꯡ ꯆꯦꯛ ꯇꯧꯕꯗ RPF PLAꯒꯤ ꯀꯥꯗꯔ ꯑꯅꯤ ꯐꯥꯔꯦ ꯍꯥꯏꯔꯤ꯫ ꯄꯨꯂꯤꯁꯀꯤ PROꯒꯤ ꯆꯦꯔꯣꯜ ꯑꯃꯅ ꯐꯥꯒꯠꯂꯕ ꯃꯤꯑꯣꯏ ꯑꯅꯤ ꯑꯁꯤꯒꯤ ꯃꯃꯤꯡ ꯃꯥꯏꯕꯝ ꯀꯨꯃꯥꯔ, ꯆꯍꯤ 60, ꯑꯄꯣꯛꯄ ꯂꯩꯈꯤꯗ꯭ꯔꯕ ꯒꯣꯄꯥꯜ, ꯀ꯭ꯋꯥꯀꯩꯊꯦꯜ ꯍꯩꯅꯧ ꯈꯣꯡꯅꯦꯝꯕꯤ ꯑꯃꯁꯨꯡ ꯄꯦꯕꯝ ꯑꯍꯟꯖꯥꯎ, ꯆꯍꯤ 44, ꯑꯄꯣꯛꯄ ꯏꯕꯣꯄꯤꯁꯛ, ꯀ꯭ꯋꯥꯀꯩꯊꯦꯜ ꯂꯝꯗꯦꯡꯗꯒꯤꯅꯤ ꯍꯥꯏꯔꯤ꯫ ꯍꯧꯖꯤꯛ ꯁꯥꯟꯅꯕꯒꯤ ꯄꯥꯎ ꯂꯧꯕꯤꯔꯁꯤ꯫ ꯉꯁꯤꯒꯤ ꯑꯣꯏꯕ ꯁꯥꯟꯅꯕꯒꯤ ꯄꯥꯎ ꯕꯣꯌꯥꯏ ꯅꯤꯡꯊꯧꯖꯝꯗꯒꯤ ꯐꯪꯕꯤꯒꯅꯤ꯫ ꯋꯨꯃꯦꯟꯁ ꯐꯨꯠꯕꯣꯜ꯫ ꯆꯍꯤ ꯑꯁꯤꯒꯤ ꯖꯨꯅꯤꯌꯔ ꯒꯔꯜꯁ ꯅꯦꯁꯅꯦꯜ ꯐꯨꯠꯕꯣꯜ ꯆꯦꯝꯄꯤꯌꯟꯁꯤꯞꯇ ꯃꯅꯤꯄꯨꯔ ꯑꯃꯗꯤ ꯍꯔꯤꯌꯥꯅꯥꯒ ꯁꯥꯟꯅꯔꯒꯅꯤ꯫ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯤꯠꯌꯦꯡ ꯃꯈꯥꯗ ꯐꯨꯠꯕꯣꯜ ꯑꯦꯁꯣꯁꯤꯌꯦꯁꯟ ꯑꯣꯐ ꯎꯔꯤꯁꯥꯅ ꯁꯤꯟꯗꯨꯅ ꯊꯥ ꯑꯁꯤꯒꯤ ꯇꯥꯡ 1ꯗꯒꯤ ꯁ꯭ꯇꯦꯠ 25ꯅ ꯁꯔꯨꯛ ꯌꯥꯗꯨꯅ ꯕꯥꯔꯕꯇꯤ ꯁ꯭ꯇꯦꯗꯤꯌꯝ, ꯀꯇꯛ, ꯎꯔꯤꯁꯥꯗ ꯆꯠꯊꯔꯤꯕ ꯖꯨꯅꯤꯌꯔ ꯒꯔꯜꯁ ꯅꯦꯁꯅꯦꯜ ꯐꯨꯠꯕꯣꯜ ꯆꯦꯝꯄꯤꯌꯟꯁꯤꯞꯀꯤ ꯉꯁꯤ ꯁꯥꯟꯅꯈꯤꯕ ꯑꯍꯥꯟꯕ ꯁꯦꯃꯤꯐꯥꯏꯅꯦꯜ ꯃꯦꯆꯇ ꯃꯅꯤꯄꯨꯔꯅ ꯇꯥꯃꯤꯜ ꯅꯥꯗꯨꯕꯨ ꯒꯣꯜ 6-0ꯗ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯃꯅꯤꯄꯨꯔꯒꯤ ꯃꯥꯏ ꯄꯥꯛꯄꯒꯤ ꯒꯣꯜꯁꯤꯡ ꯑꯗꯨ ꯑꯦꯟ ꯔꯇꯟ ꯕꯂꯥꯅ ꯃꯦꯆꯀꯤ 82ꯁꯨꯕ ꯑꯃꯗꯤ 112ꯁꯨꯕ ꯃꯤꯅꯤꯠꯇ ꯒꯣꯜ ꯑꯅꯤ ꯆꯟꯈꯤ꯫ ꯑꯇꯣꯞꯄ ꯒꯣꯜꯁꯤꯡ ꯑꯗꯨꯅ ꯄ꯭ꯔꯦꯃꯤ ꯆꯤꯔꯨ, ꯑꯦꯁ ꯔꯟꯖꯅꯥ ꯆꯅꯨ, ꯑꯩꯆ ꯗꯌꯥ ꯑꯃꯗꯤ ꯀꯥꯁꯃꯤꯅꯥꯅ ꯃꯦꯆꯀꯤ 6ꯁꯨꯕ, 60ꯁꯨꯕ, 65ꯁꯨꯕ ꯑꯃꯗꯤ 85ꯁꯨꯕ ꯃꯤꯅꯤꯠꯇ ꯆꯟꯗꯨꯅ ꯃꯦꯆ ꯑꯁꯤ ꯃꯥꯏ ꯄꯥꯛꯈꯤꯕꯅꯤ꯫ ꯆꯦꯝꯄꯤꯌꯟꯁꯤꯞ ꯑꯁꯤꯒꯤ ꯑꯅꯤꯁꯨꯕ ꯁꯦꯃꯤꯐꯥꯏꯅꯦꯜ ꯃꯦꯆꯇ ꯌꯨꯝꯕꯨ ꯎꯔꯤꯁꯥꯕꯨ ꯍꯔꯤꯌꯥꯅꯥꯅ ꯒꯣꯜ 1-0ꯗ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯍꯔꯤꯌꯥꯅꯥꯒꯤ ꯃꯥꯏ ꯄꯥꯛꯄꯒꯤ ꯒꯣꯜ ꯑꯗꯨ ꯅꯤꯁꯥꯅ ꯃꯦꯆꯀꯤ ꯑꯄꯤꯕ ꯃꯇꯝꯒꯤ ꯃꯤꯅꯤꯠ 98 ꯆꯠꯄꯗ ꯆꯟꯗꯨꯅ ꯃꯦꯆ ꯑꯁꯤ ꯃꯥꯏ ꯄꯥꯛꯇꯨꯅ ꯐꯥꯏꯅꯦꯜ ꯆꯪꯈꯤꯕꯅꯤ꯫ ꯆꯠꯊꯔꯤꯕ ꯆꯦꯝꯄꯤꯌꯟꯁꯤꯞ ꯑꯁꯤꯒꯤ ꯑꯔꯣꯏꯕ ꯃꯦꯆ ꯊꯥ ꯑꯁꯤꯒꯤ ꯇꯥꯡ 17ꯇ ꯃꯅꯤꯄꯨꯔ ꯑꯃꯗꯤ ꯍꯔꯤꯌꯥꯅꯥꯒ ꯁꯥꯟꯅꯔꯒꯅꯤ꯫ ꯉꯁꯤ ꯃꯅꯤꯄꯨꯔꯅ ꯁꯦꯃꯤꯐꯥꯏꯅꯦꯜꯗ ꯆꯥꯎꯅ ꯃꯥꯏ ꯄꯥꯛꯇꯨꯅ ꯐꯥꯏꯅꯦꯜ ꯆꯪꯈꯤꯕꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯊꯥꯒꯠꯄ ꯑꯃꯗꯤ ꯅꯨꯡꯉꯥꯏꯕ ꯐꯣꯡꯗꯣꯛꯂꯗꯨꯅ ꯆꯦꯝꯄꯤꯌꯟꯁꯤꯞ ꯑꯁꯤꯒꯤ ꯑꯔꯣꯏꯕ ꯃꯦꯆꯇꯁꯨ ꯃꯥꯏ ꯄꯥꯛꯄ ꯑꯣꯏꯔꯁꯅꯨ ꯍꯥꯏꯔꯤ꯫ ꯐꯦꯟꯁꯤꯡ꯫ KHSC ꯈꯣꯡꯃꯟꯅ ꯄꯣꯏꯟꯠ 79 ꯐꯪꯗꯨꯅ 12ꯁꯨꯕ ꯒꯚꯔꯅꯔꯁ ꯀꯞ ꯁ꯭ꯇꯦꯠ ꯂꯦꯚꯦꯜ ꯐꯦꯟꯁꯤꯡ ꯆꯦꯝꯄꯤꯌꯟꯁꯤꯞꯀꯤ ꯑꯣꯚꯔꯑꯣꯜ ꯇꯤꯝ ꯆꯦꯝꯄꯤꯌꯟ ꯑꯣꯏꯈ꯭ꯔꯦ꯫ ꯃꯅꯤꯄꯨꯔ ꯐꯦꯟꯁꯤꯡ ꯑꯦꯁꯣꯁꯤꯌꯦꯁꯟꯅ ꯁꯤꯟꯗꯨꯅ ꯈꯨꯃꯟ ꯂꯝꯄꯥꯛ ꯐꯦꯟꯁꯤꯡ ꯍꯣꯜꯗ ꯊꯥ ꯑꯁꯤꯒꯤ ꯇꯥꯡ 9ꯗꯒꯤ ꯌꯨꯅꯤꯠ 17ꯀꯤ ꯅꯨꯄꯥ ꯑꯃꯗꯤ ꯅꯨꯄꯤ ꯃꯆꯥ ꯐꯦꯟꯁꯔ 289ꯅ ꯁꯔꯨꯛ ꯌꯥꯗꯨꯅ ꯆꯠꯊꯔꯛꯈꯤꯕ 12ꯁꯨꯕ ꯒꯚꯔꯅꯔꯁ ꯀꯞ ꯁ꯭ꯇꯦꯠ ꯂꯦꯚꯦꯜ ꯐꯦꯟꯁꯤꯡ ꯆꯦꯝꯄꯤꯌꯟꯁꯤꯞ ꯉꯁꯤ ꯂꯣꯏꯁꯤꯟꯈ꯭ꯔꯦ꯫ ꯂꯣꯏꯁꯤꯟꯕꯒꯤ ꯊꯧꯔꯝꯗ ꯃꯅꯤꯄꯨꯔ ꯑꯦꯁꯦꯝꯕ꯭ꯂꯤꯒꯤ ꯗꯤꯄꯨꯇꯤ ꯁ꯭ꯄꯤꯀꯔ MK ꯄ꯭ꯔꯦꯁꯨ ꯁꯤꯃꯔꯦ, ꯍꯩꯉꯥꯡ ꯀꯦꯟꯗ꯭ꯔꯒꯤ MLA N Biren, PWDꯒꯤ chief engineer M ꯂꯣꯀꯦꯟꯗ꯭ꯔꯣ, national boxing ꯀꯣꯆ ꯗ꯭ꯔꯣꯅꯥꯆꯥꯔꯌ awardee L Ibomcha ꯑꯃꯗꯤ ꯖꯦꯅꯤꯝꯁꯀꯤ ꯗꯥꯏꯔꯦꯛꯇꯔ ꯗꯦꯕꯦꯟꯁꯨ ꯁꯔꯨꯛ ꯌꯥꯈꯤ꯫ ꯆꯠꯊꯔꯛꯈꯤꯕ ꯆꯦꯝꯄꯤꯌꯟꯁꯤꯞ ꯑꯁꯤꯒꯤ ꯉꯁꯤ ꯑꯔꯣꯏꯕ ꯅꯨꯃꯤꯠꯀꯤ ꯁꯥꯟꯅꯈꯤꯕ ꯁꯦꯅꯤꯌꯔ ꯃꯦꯟꯁꯀꯤ ꯏꯄꯤ ꯏꯚꯦꯟꯠꯁꯇ ꯁꯥꯏ RCꯒꯤ ꯑꯦꯁ ꯄꯦꯅꯥꯟ, ꯃꯤꯁꯤꯈꯣꯜ ꯈꯨꯔꯥꯏꯒꯤ ꯁꯥꯟꯅꯔꯣꯏ ꯀꯦ ꯕ꯭ꯔꯦꯟꯗꯥ, KHSC ꯈꯣꯡꯃꯟꯒꯤ TH ꯐꯦꯝꯇꯣꯟ ꯑꯃꯗꯤ ꯁꯥꯏ RCꯒꯤ ꯑꯦꯁ ꯖꯌꯟꯇꯅ ꯑꯍꯥꯟꯕ, ꯑꯅꯤꯁꯨꯕ ꯑꯃꯗꯤ ꯑꯍꯨꯝꯁꯨꯕ ꯄꯣꯖꯤꯁꯟ ꯇꯥꯈꯤ꯫ ꯁꯕ ꯖꯨꯅꯤꯌꯔ ꯒꯔꯜꯁꯀꯤ ꯐꯣꯏꯜꯁꯀꯤ ꯄꯥꯡꯊꯣꯛꯈꯤꯕꯗ ꯃꯤꯁꯤꯈꯣꯜ ꯈꯨꯔꯥꯏꯒꯤ ꯁꯥꯟꯅꯔꯣꯏ ꯑꯦꯜ ꯃꯥꯔꯇꯤꯅꯥ, ꯎꯄꯥ ꯀ꯭ꯌꯥꯡꯕꯩꯒꯤ ꯑꯦꯜ ꯕꯤꯗ꯭ꯌꯥꯂꯛꯁꯃꯤ, ꯁꯥꯏ ꯑꯥꯔꯁꯤꯒꯤ ꯇꯤ ꯅꯦꯍꯦꯔꯤꯀꯥ ꯑꯃꯗꯤ ꯌꯨꯅꯤꯠ ꯑꯁꯤꯒꯤ ꯗꯕ꯭ꯂꯤꯎ ꯁꯣꯅꯤꯌꯥꯅ ꯑꯍꯥꯟꯕ, ꯑꯅꯤꯁꯨꯕ ꯑꯃꯗꯤ ꯑꯍꯨꯝꯁꯨꯕ ꯄꯣꯖꯤꯁꯟ ꯇꯥꯈ꯭ꯔꯦ꯫ ꯆꯠꯊꯔꯛꯈꯤꯕ ꯆꯦꯝꯄꯤꯌꯟꯁꯤꯞ ꯑꯁꯤꯗ KHAC ꯈꯣꯡꯃꯟꯅ ꯒꯣꯜ 10, ꯁꯤꯜꯚꯔ 5, ꯕ꯭ꯔꯣꯟꯖ 14, ꯄꯨꯟꯅ ꯃꯦꯗꯜ 29 ꯑꯃꯗꯤ ꯄꯣꯏꯟꯠ 79 ꯐꯪꯗꯨꯅ ꯑꯣꯚꯔꯑꯣꯜ ꯇꯤꯝ ꯆꯦꯝꯄꯤꯌꯟꯒꯤ ꯇꯥꯏꯇꯜ ꯂꯧꯈꯤꯕꯅꯤ꯫ ꯅꯨꯄꯥ ꯃꯆꯥꯒꯤ ꯑꯣꯚꯔꯑꯣꯜꯒꯤ ꯆꯦꯝꯄꯤꯌꯟ KHAC ꯈꯣꯡꯃꯟꯅ ꯄꯣꯏꯟꯠ 49 ꯐꯪꯗꯨꯅ ꯇꯥꯈ꯭ꯔꯦ꯫ ꯅꯨꯄꯤ ꯃꯆꯥꯒꯤ ꯑꯣꯚꯔꯑꯣꯜ ꯇꯤꯝ ꯆꯦꯝꯄꯤꯌꯟꯅ ꯎꯄꯥ ꯀ꯭ꯌꯥꯡꯕꯩꯅ ꯄꯣꯏꯟꯠ 41 ꯐꯪꯗꯨꯅ ꯇꯥꯈꯤ꯫ ꯁꯥꯏ ꯑꯥꯔꯁꯤꯅ ꯒꯣꯜ 5, ꯁꯤꯜꯚꯔ 6, ꯕ꯭ꯔꯣꯟꯖ 9, ꯄꯨꯟꯅ ꯃꯦꯗꯜ 20 ꯐꯪꯗꯨꯅ ꯑꯍꯨꯝꯁꯨꯕ ꯄꯣꯖꯤꯁꯟ ꯇꯥꯈ꯭ꯔꯦ꯫ ꯃꯤꯁꯤꯈꯣꯜ ꯈꯨꯔꯥꯏꯅ ꯒꯣꯜ 5, ꯁꯤꯜꯚꯔ 3, ꯕ꯭ꯔꯣꯟꯖ 6, ꯄꯨꯟꯅ ꯃꯦꯗꯜ 14 ꯐꯪꯗꯨꯅ ꯃꯔꯤꯁꯨꯕ ꯑꯃꯗꯤ ꯃꯅꯤꯄꯨꯔ ꯄꯨꯂꯤꯁ ꯁ꯭ꯄꯣꯔꯠꯁ ꯀ꯭ꯂꯕꯅ ꯒꯣꯜ 2, ꯁꯤꯜꯚꯔ 1, ꯕ꯭ꯔꯣꯟꯖ 2, ꯄꯨꯟꯅ ꯃꯦꯗꯜ 5 ꯐꯪꯗꯨꯅ ꯃꯉꯥꯁꯨꯕ ꯄꯣꯖꯤꯁꯟ ꯇꯥꯈꯤ꯫ ꯑꯣꯂꯥ ꯋꯥꯡꯈꯩꯅ ꯒꯣꯜ 1, ꯁꯤꯜꯚꯔ 4, ꯕ꯭ꯔꯣꯟꯖ 5, ꯄꯨꯟꯅ ꯃꯦꯗꯜ 10 ꯐꯪꯗꯨꯅ ꯇꯔꯨꯛꯁꯨꯕ, ꯌꯥꯁꯨ ꯕꯥꯃꯣꯟ ꯂꯩꯀꯥꯏꯅ ꯁꯤꯜꯚꯔ 2, ꯕ꯭ꯔꯣꯟꯖ 9, ꯄꯨꯟꯅ ꯃꯦꯗꯜ 11 ꯐꯪꯗꯨꯅ ꯇꯔꯦꯠꯁꯨꯕ, SA ꯀꯣꯡꯕꯅ ꯒꯣꯜ 1 ꯐꯪꯗꯨꯅ ꯅꯤꯄꯥꯜꯁꯨꯕ ꯄꯣꯖꯤꯁꯟ, RSC ꯊꯣꯡꯖꯨꯅ ꯕ꯭ꯔꯣꯟꯖ 1 ꯐꯪꯗꯨꯅ ꯃꯥꯄꯜꯁꯨꯕ ꯄꯣꯖꯤꯁꯟ ꯑꯃꯗꯤ PPLYDO ꯅꯤꯉꯣꯝꯊꯣꯡꯅ ꯕ꯭ꯔꯣꯟꯖ 1 ꯐꯪꯗꯨꯅ 10ꯁꯨꯕ ꯄꯣꯖꯤꯁꯟ ꯇꯥꯈꯤ꯫ ꯊꯥꯒꯠꯆꯔꯤ꯫ ꯃꯈꯥ ꯇꯥꯅ ꯁꯥꯟꯅꯕꯒꯤ ꯄꯥꯎ ꯈꯔ ꯑꯃꯨꯛ꯫ ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟꯅ ꯁꯤꯟꯗꯨꯅ 19ꯂꯛ ꯁꯨꯕ ꯑꯦꯟ ꯄꯗꯃꯥ ꯗꯦꯕꯤ ꯃꯦꯃꯣꯔꯤꯌꯦꯜ ꯃꯦꯟꯁ ꯀꯥꯡ ꯇꯨꯔꯅꯥꯃꯦꯟꯠ ꯉꯁꯤꯗꯒꯤ ꯖꯤꯔꯤꯕꯥꯝꯒꯤ ꯀꯥꯂꯤꯃꯥꯏ ꯃꯥꯟꯗꯞꯇ ꯍꯧꯈ꯭ꯔꯦ꯫ ꯍꯧꯗꯣꯛꯄꯒꯤ ꯊꯧꯔꯝꯗ ꯖꯤꯔꯤꯕꯥꯝ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ ꯑꯁꯥꯂꯇꯥꯁꯨ ꯁꯔꯨꯛ ꯌꯥꯈꯤ꯫ ꯇꯨꯔꯅꯥꯃꯦꯟꯠ ꯑꯁꯤꯗ ꯄꯨꯟꯅ ꯇꯤꯝ 18ꯅ ꯁꯔꯨꯛ ꯌꯥꯔꯤ꯫ ꯌꯥꯏꯔꯤꯄꯣꯛ ꯕꯥꯃꯣꯟ ꯂꯩꯀꯥꯏ ꯏꯃꯣꯔꯇꯦꯜ ꯀ꯭ꯂꯕꯀꯤ ꯁꯥꯟꯅꯔꯣꯏꯁꯤꯡꯒꯤ ꯌꯨꯅꯤꯐꯣꯔꯝ ꯑꯣꯏꯅꯥꯝ ꯍꯔꯤꯗꯥꯁꯅ ꯌꯦꯟꯊꯣꯛꯈ꯭ꯔꯦ꯫ ꯊꯧꯔꯝꯒꯤ ꯁꯔꯨꯛ ꯑꯃ ꯑꯣꯏꯅ ꯀ꯭ꯂꯕ ꯑꯁꯤꯒꯤ ꯁꯦꯅꯤꯌꯔ ꯑꯃꯁꯨꯡ ꯖꯨꯅꯤꯌꯔ ꯁꯥꯟꯅꯔꯣꯏꯁꯤꯡꯒꯤ ꯃꯔꯛꯇ ꯃꯔꯨꯞ ꯃꯄꯥꯡ ꯑꯣꯏꯕꯒꯤ ꯐꯨꯠꯕꯣꯜ ꯃꯦꯆ ꯑꯃꯁꯨ ꯁꯥꯟꯅꯈꯤ꯫ District Youth Affairs and Sports Imphal ꯏꯁ꯭ꯠꯅ ꯁꯤꯟꯗꯨꯅ ꯐꯨꯠꯕꯣꯜ, ꯀꯕꯥꯗꯤ ꯑꯃꯁꯨꯡ ꯇꯦꯕꯜ ꯇꯦꯅꯤꯁꯀꯤ ꯆꯍꯤ 14 ꯃꯈꯥꯒꯤ ꯅꯨꯄꯥ ꯃꯆꯥ ꯑꯃꯁꯨꯡ ꯅꯨꯄꯤ ꯃꯆꯥꯁꯤꯡꯒꯤ ꯅꯟ ꯔꯦꯁꯤꯗꯦꯟꯁꯤꯌꯦꯜ ꯀꯣꯆꯤꯡ ꯀꯦꯝꯞ ꯑꯃ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯑꯣꯒꯁ 11ꯗꯒꯤ 31 ꯐꯥꯎꯕ ꯄꯥꯡꯊꯣꯛꯀꯗꯧꯔꯤ꯫ ꯁꯔꯨꯛ ꯌꯥꯅꯤꯡꯕ ꯗꯤꯁꯇ꯭ꯔꯤꯛ ꯑꯁꯤꯒꯤ ꯁꯥꯟꯅꯔꯣꯏꯁꯤꯡꯅ entry form District Youth Affairs Sports ꯈꯨꯃꯟ ꯂꯝꯄꯥꯛꯇꯒꯤ ꯂꯧꯔꯕ ꯌꯥꯒꯅꯤ꯫ ꯐꯣꯔꯝ ꯄꯤꯁꯤꯟꯕꯒꯤ ꯑꯔꯣꯏꯕ ꯃꯇꯝ ꯖꯨꯂꯥꯏ 25ꯅꯤ ꯍꯥꯏꯔꯤ꯫ ꯆꯤꯅꯥꯒꯤ ꯖꯤꯉꯥꯡ ꯁꯤꯇꯤꯗ ꯂꯩꯕ ꯁꯥꯟꯗꯣꯡ ꯁ꯭ꯄꯣꯔꯠꯁ ꯌꯨꯅꯤꯚꯔꯁꯤꯇꯤꯗ ꯖꯨꯂꯥꯏ 1ꯗꯒꯤ ꯆꯠꯊꯔꯛꯂꯤꯕ ꯋꯨꯁꯨꯒꯤ ꯑꯈꯟꯅꯕ ꯇ꯭ꯔꯦꯅꯤꯡꯗ ꯃꯅꯤꯄꯨꯔꯒꯤ ꯁꯥꯟꯅꯔꯣꯏ N ꯒ꯭ꯌꯥꯟꯗꯥꯁ, L Sanatombi, Y Sanathoi, Y ꯁꯞꯅꯥ, K Anupama, M ꯄꯨꯟꯁꯤꯕ ꯑꯃꯁꯨꯡ ꯋꯨꯁꯨ ꯑꯦꯁꯣꯁꯤꯌꯦꯁꯟ ꯑꯣꯐ ꯏꯟꯗꯤꯌꯥꯒꯤ ꯁꯦꯅꯤꯌꯔ ꯁꯆꯤꯗꯥꯅꯟꯗ ꯃꯌꯥꯡꯂꯝꯕꯝꯒ ꯂꯣꯏꯅꯅ ꯁꯔꯨꯛ ꯌꯥꯔꯤ꯫ ꯏꯟꯗꯤꯌꯥ ꯒꯚꯔꯟꯃꯦꯟꯠꯀꯤ ꯑꯦꯛꯁꯄꯣꯖꯔ ꯇ꯭ꯔꯦꯅꯤꯡ ꯄ꯭ꯔꯣꯒ꯭ꯔꯥꯝꯒꯤ ꯃꯈꯥꯗ ꯊꯥ ꯑꯁꯤꯒꯤ 30 ꯐꯥꯎꯕ ꯆꯠꯊꯒꯗꯕ ꯇ꯭ꯔꯦꯅꯤꯡ ꯑꯁꯤꯗ ꯏꯟꯗꯤꯌꯥꯒꯤ ꯑꯣꯏꯅ ꯀꯣꯆ ꯑꯃꯗꯤ ꯁꯥꯟꯅꯔꯣꯏ 22ꯅ ꯁꯔꯨꯛ ꯌꯥꯔꯤ꯫ ꯍꯧꯖꯤꯛ ꯑꯏꯪ ꯑꯁꯥꯒꯤ ꯄꯥꯎ꯫ ICAR ꯂꯝꯐꯦꯜ ꯄꯥꯠꯇꯒꯤ ꯐꯪꯕ ꯄꯥꯎꯗ ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 29.2, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 22.7, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 92, ꯅꯨꯡꯊꯤꯜꯗ ꯆꯥꯗ 72 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 9.4 ꯃꯤꯂꯤꯃꯤꯇꯔꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯊꯪ ꯆꯍꯤꯒꯤ ꯃꯥꯔꯆ 18ꯒꯤ ꯃꯃꯥꯡꯗ ꯄꯥꯡꯊꯣꯛꯂꯒꯅꯤ ꯍꯥꯏꯅ ꯆꯤꯐ ꯏꯂꯦꯛꯇꯣꯔꯦꯜ ꯑꯣꯐꯤꯁꯥꯔꯁꯨ ꯑꯣꯏꯔꯤꯕ ꯆꯤꯐ ꯁꯦꯀ꯭ꯔꯦꯇꯔꯤ ꯑꯣ ꯅꯕꯀꯤꯁꯣꯔꯅ ꯐꯣꯡꯗꯣꯛꯈ꯭ꯔꯦ꯫ ꯅꯥꯒꯥꯁꯤꯡꯒꯤ ꯃꯁꯥꯒꯤ ꯁꯛꯇꯝ ꯀꯥꯏꯍꯟꯗꯅꯕ ꯑꯄꯨꯟꯕ ꯄ꯭ꯂꯦꯠꯐꯣꯔꯝ ꯑꯃꯒꯤ ꯃꯈꯥꯗ ꯄꯥꯟ ꯅꯥꯒꯥ ꯑꯃ ꯊꯝꯅꯅꯕ ꯈꯟꯅꯔꯤ ꯍꯥꯏꯅ RN ꯔꯕꯤꯅ ꯐꯣꯡꯗꯣꯛꯈ꯭ꯔꯦ꯫ ꯑꯃꯗꯤ ꯅꯦꯁꯅꯦꯜ ꯖꯨꯅꯤꯌꯔ ꯒꯔꯜꯁ ꯐꯨꯠꯕꯣꯜ ꯆꯦꯝꯄꯤꯌꯟꯁꯤꯞꯀꯤ ꯐꯥꯏꯅꯦꯜꯗ ꯃꯅꯤꯄꯨꯔ ꯑꯃꯗꯤ ꯍꯔꯤꯌꯥꯅꯥꯒ ꯁꯥꯟꯅꯔꯒꯅꯤ꯫ ꯉꯁꯤꯒꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫